ꯐꯝꯕꯤꯔꯤꯕ ꯗꯥꯏꯁꯇ ꯃꯌꯥꯝ, ꯄ꯭ꯔꯁꯤꯗꯦꯟ ꯑꯣꯏꯕ, ꯚꯥꯏꯁ ꯄ꯭ꯔꯁꯤꯗꯦꯟ ꯑꯣꯏꯕ ꯃꯌꯥꯝꯕꯨ ꯑꯩꯅ ꯏꯀꯥꯏ ꯈꯨꯝꯖꯔꯤ꯫ ꯉꯁꯤ ꯅꯣꯡꯊꯥꯡꯂꯩꯃꯅ ꯑꯩꯕꯨ ꯏꯀꯥꯏ ꯈꯨꯝꯅꯕꯒꯤꯗꯃꯛꯇ ꯀꯧꯕꯤꯔꯛꯄꯒꯤꯗꯃꯛꯇ ꯊꯥꯒꯠꯆꯔꯤ ꯑꯃꯗꯤ ꯇꯤꯟꯕꯤꯔꯤꯕ ꯃꯌꯥꯝ ꯄꯨꯝꯅꯃꯛꯄꯨ ꯑꯩꯅ ꯈꯨꯔꯨꯝꯖꯔꯤ꯫ ꯂꯣꯏꯁꯤꯟꯖꯔꯦ꯫ ꯗꯗꯥ, ꯑꯦꯋꯥꯔꯗ ꯂꯧꯔꯤꯁꯤ ꯀꯔꯤꯒꯤ? ꯑꯩꯅ ꯑꯦꯋꯥꯔꯗ ꯂꯧꯖꯔꯛꯄꯁꯦ second runners up in Dazzle Mrs India World 2022 ꯑꯃꯗꯤ winner of Subtitle Mrs Assam 2022꯫ ꯃꯊꯪ ꯆꯍꯤꯗ ꯃꯤꯁꯦꯁ ꯌꯨꯅꯤꯚꯔꯁꯇ ꯁꯤꯂꯦꯛꯁꯟ ꯑꯣꯏꯔꯦ, ꯑꯗꯨ ꯀꯣꯔꯤꯌꯥꯗ ꯑꯣꯏꯅꯤ, ꯁꯤꯑꯣꯜꯗ꯫ ꯃꯌꯥꯝꯒꯤꯗꯃꯛ꯫ ꯅꯣꯡꯊꯥꯡꯂꯩꯃꯗ ꯀꯔꯤ ꯍꯥꯏꯕꯤꯅꯤꯡꯉꯤ? ꯅꯣꯡꯊꯥꯡꯂꯩꯃꯅ ꯑꯩꯉꯣꯟꯗ ꯁꯤꯒ ꯀꯧꯅ ꯉꯁꯤ ꯐꯝ ꯑꯃ ꯄꯤꯕꯤꯔꯤꯁꯦ ꯌꯥꯝꯅ ꯊꯥꯒꯠꯆꯩ, ꯏꯀꯥꯏ ꯈꯨꯝꯅ ꯈꯨꯔꯨꯝꯖꯔꯤ꯫ ꯀꯔꯝꯕ ꯃꯐꯝꯗ ꯄꯣꯛꯄꯅꯣ? ꯀꯗꯥꯏꯗ ꯆꯥꯎꯕꯅꯣ? ꯑꯩ ꯕꯣꯟꯗ꯭ꯔꯥꯄꯨꯔꯗ ꯁꯨꯝ ꯄꯣꯛꯆꯕꯅꯤ, ꯕꯣꯟꯗ꯭ꯔꯥꯄꯨꯔꯗ ꯁꯨꯝ ꯆꯥꯎꯕꯅꯤ꯫ ꯃꯌꯥꯝ ꯑꯩ ꯉꯥꯡꯕ ꯈꯣꯠꯄ ꯌꯥꯝ ꯁꯣꯏꯕꯤꯔꯁꯨ ꯋꯥꯔꯧꯕꯤꯅꯨ꯫ Thank you. 28ꯁꯨꯕ ꯆꯍꯤꯆꯥꯒꯤ ꯃꯤꯐꯝ ꯃꯤꯔꯦꯟ ꯑꯁꯤꯗ ꯅꯣꯡꯊꯥꯡꯂꯩꯃꯅ ꯑꯩꯍꯥꯛꯀꯤ ꯊꯦꯁꯤꯁ ꯏꯃꯥ ꯁꯤꯅꯨꯔꯥꯕꯤ ꯑꯃꯗꯤ ꯅꯤꯡꯊꯦꯝꯅꯨꯄꯤ ꯇꯨꯔꯦꯜꯁꯤꯗ ꯅꯨꯄꯤ ꯄ꯭ꯔꯣꯇꯥꯒꯣꯅꯤꯁꯀꯤ ꯁꯛꯇꯝ ꯅꯩꯅꯕ ꯑꯁꯤꯗ ꯏꯀꯥꯏ ꯈꯨꯝꯅꯕ ꯄꯤꯕꯤꯔꯛꯄꯁꯤꯒꯤꯗꯃꯛꯇ ꯑꯩꯍꯥꯛꯅ ꯅꯣꯡꯊꯥꯡꯂꯩꯃꯒꯤ ꯂꯨꯞꯁꯤꯡꯕꯨ ꯍꯥꯏꯅꯤꯡꯉꯥꯏ ꯂꯩꯇꯅ ꯊꯥꯒꯠꯆꯔꯤ꯫ ꯑꯩꯒꯤ ꯊꯦꯁꯤꯁ ꯑꯁꯤꯒꯤ ꯃꯃꯤꯡ ꯏꯃꯥ ꯁꯤꯅꯨꯔꯥꯕꯤ ꯍꯥꯏꯕ ꯊꯦꯁꯤꯁ ꯑꯁꯤꯗ ꯌꯥꯎꯔꯤꯕ ꯅꯣꯚꯦꯜ ꯑꯁꯤ, ꯃꯁꯤꯗ ꯑꯩꯗꯤ ꯕꯤ.ꯑꯦꯝ. ꯕꯩꯁꯅꯥꯝꯕꯒꯤ ꯍꯥꯏꯅꯤꯡꯉꯥꯏ ꯂꯩꯇꯕ ꯆꯥꯎꯔꯕ ꯈꯨꯗꯣꯜ ꯑꯃ ꯇꯝꯕꯤꯔꯤ꯫ ꯃꯁꯤꯗ ꯑꯩꯍꯥꯛꯅ ꯍꯥꯏꯖꯅꯤꯡꯕꯗꯤ, ꯍꯧꯒꯠꯂꯛꯂꯤꯕ ꯃꯍꯩꯔꯣꯏꯁꯤꯡ ꯑꯁꯤꯗ ꯑꯩꯍꯥꯛꯅ ꯍꯥꯏꯖꯅꯤꯡꯕꯗꯤ, ꯅꯈꯣꯏꯅ ꯃꯍꯩ ꯃꯁꯤꯡ ꯅꯤꯡꯊꯤꯖꯅ ꯇꯝꯃꯒ ꯑꯋꯥꯡꯕ ꯊꯥꯛ, ꯑꯩꯈꯣꯏꯅ ꯉꯁꯤ ꯐꯪꯖꯔꯤꯕ ꯄꯤ.ꯑꯩꯆ.ꯗꯤꯒꯤ ꯗꯤꯒ꯭ꯔꯤ ꯑꯁꯤ ꯐꯪꯅꯕ ꯍꯣꯠꯅꯖꯅꯕꯒꯤꯗꯃꯛꯇ ꯅꯤꯡꯁꯤꯡꯖꯔꯤ꯫ ꯃꯁꯤꯒꯤ ꯑꯋꯥꯡꯕ ꯊꯥꯛ ꯑꯁꯤꯒꯤ ꯇꯥꯟꯖꯥ ꯑꯁꯤ ꯌꯧꯔꯛꯄ ꯃꯇꯝꯗ ꯃꯍꯩꯔꯣꯏꯁꯤꯡꯗ ꯋꯥꯔꯕꯁꯨ ꯋꯥꯅ ꯃꯁꯤꯒ ꯂꯣꯏꯅꯅ ꯏꯔꯣꯏꯅꯗꯨꯅ ꯆꯠꯂꯤꯕ ꯅꯨꯡꯉꯥꯏꯔꯕ ꯏꯆꯦꯜ ꯑꯃ ꯂꯩ ꯍꯥꯏꯕꯁꯦ ꯑꯩꯍꯥꯛ ꯏꯁꯥꯃꯛꯁꯨ ꯐꯪꯖꯔꯕꯅꯤꯅ ꯇꯝꯈꯠꯂꯛꯏꯕ ꯃꯍꯩꯔꯣꯏꯁꯤꯡꯗꯁꯨ ꯐꯪꯅꯕꯒꯤꯗꯃꯛꯇ ꯑꯩꯍꯥꯛꯅ ꯍꯥꯏꯖꯅꯤꯡꯉꯤꯀꯣ꯫ ꯉꯁꯤꯒꯤ ꯕꯤ.ꯑꯦꯝ. ꯕꯩꯁꯅꯥꯝꯕꯒꯤ ꯅꯣꯚꯦꯜ ꯏꯃꯥ ꯁꯤꯅꯨꯔꯥꯕꯤ ꯑꯃꯗꯤ ꯅꯤꯡꯊꯦꯝꯅꯨꯄꯤ ꯇ꯭ꯔꯤꯂꯣꯖꯤ ꯍꯥꯏꯔꯤꯕ ꯅꯣꯚꯦꯜ ꯑꯅꯤ ꯑꯁꯤꯗ ꯉꯁꯤꯒꯤ ꯃꯇꯝꯗ ꯂꯤꯇꯔꯦꯆꯔꯒꯤ ꯑꯋꯥꯡꯕ ꯊꯥꯛꯇ ꯁꯤꯖꯤꯟꯅꯔꯤꯕ, ꯍꯥꯏꯗꯤ ꯀ꯭ꯔꯤꯇꯤꯀꯦꯜ ꯑꯣꯏꯕ, ꯒ꯭ꯔꯥꯃꯥꯇꯤꯀꯦꯜ ꯑꯣꯏꯕ, ꯂꯤꯇꯔꯦꯔꯤ ꯀ꯭ꯔꯤꯇꯤꯀꯦꯜ ꯑꯣꯏꯕ ꯋꯥꯔꯗ ꯃꯌꯥꯝ ꯑꯃ ꯌꯥꯎꯔꯤ꯫ ꯃꯁꯤꯒꯤ ꯋꯥꯔꯗꯁꯤꯡꯁꯦ ꯈꯪꯗꯨꯅ ꯅꯩꯅꯕ ꯇꯥꯔꯕꯗꯤ ꯃꯁꯤꯗ ꯆꯥꯎꯔꯕ ꯃꯍꯥꯎ ꯑꯃ ꯅꯈꯣꯏꯅ ꯐꯪꯕ ꯉꯝꯖꯒꯅꯤ ꯍꯥꯏꯕꯁꯤ꯫ ꯑꯗꯨꯒ ꯂꯣꯏꯅꯅ ꯃꯤꯌꯥꯝꯒ ꯍꯥꯏꯗꯤ ꯃꯤꯃꯥꯟꯅꯅ ꯆꯠꯄ ꯉꯝꯒꯅꯤ꯫ ꯍꯧꯖꯤꯛꯀꯤ ꯃꯇꯝꯗ ꯂꯤꯇꯔꯦꯔꯤ ꯋꯥꯔꯛꯁꯤꯗ ꯆꯠꯊꯅꯔꯤꯕ ꯑꯁꯤ ꯑꯋꯥꯡꯕ ꯊꯥꯛꯇ ꯇꯥꯟꯅꯔꯤꯕ ꯁ꯭ꯇꯨꯗꯦꯟ, ꯍꯥꯏꯗꯤ ꯃꯍꯩꯔꯣꯏꯁꯤꯡ ꯑꯁꯤꯒ ꯃꯥꯟꯅꯅꯕ ꯆꯠꯅꯅꯕꯒꯤꯗꯃꯛꯇ ꯑꯁꯤꯒꯨꯝꯕ ꯂꯤꯇꯔꯦꯔꯤ ꯑꯣꯏꯕ ꯋꯥꯔꯛꯁꯤꯡꯁꯦ ꯍꯥꯏꯗꯤ ꯊꯤꯖꯤꯜꯂꯒ ꯅꯈꯣꯏꯅ ꯍꯣꯠꯅꯖꯔꯕꯗꯤ ꯅꯈꯣꯏꯒꯤ ꯄꯨꯟꯁꯤꯗ ꯃꯥꯏ ꯄꯥꯛꯄ ꯑꯃ ꯑꯣꯏꯒꯅꯤ ꯁꯤ ꯍꯥꯏꯅ ꯑꯩꯅ ꯈꯟꯖꯩꯀꯣ꯫ ꯏꯃꯥ ꯁꯤꯅꯨꯔꯥꯕꯤ ꯍꯥꯏꯔꯤꯕ ꯋꯥꯔꯗ ꯑꯁꯦ ꯃꯁꯤ ꯀꯔꯤ ꯍꯥꯏꯇꯥꯔꯦ, ꯕꯤ.ꯑꯦꯝ. ꯂꯩꯁꯅꯥꯝꯕꯅ ꯁꯦꯝꯕ ꯗꯦꯔꯥꯏꯕ ꯋꯥꯔꯗ ꯑꯃꯅꯦꯕ꯫ ꯃꯁꯤꯒꯤ ꯗꯦꯔꯥꯏꯕ ꯋꯥꯔꯗ ꯑꯁꯤꯗ ꯃꯥꯅ ꯍꯥꯏꯗꯤ ꯑꯣꯟꯅ ꯇꯩꯅꯕ ꯑꯃꯒ ꯑꯗꯩꯗꯤ ꯑꯆꯨꯝꯕ ꯑꯃꯒ ꯄꯨꯟꯅ ꯑꯅꯤꯁꯦ ꯊꯪꯅꯔꯒ ꯃꯤꯡꯊꯣꯜ ꯑꯁꯤ ꯁꯦꯝꯃꯛꯄꯅꯦꯕ꯫ ꯏꯃꯥꯁꯤ ꯍꯥꯏꯕꯁꯤꯅ ꯃꯌꯨꯝ ꯄꯥꯜꯂꯕꯤ ꯅꯨꯄꯤ ꯑꯃꯒꯤ ꯁꯛꯇꯝ ꯑꯣꯏꯅ ꯎꯠꯂꯤ, ꯑꯗꯨꯒ ꯅꯨꯔꯥꯕꯤ ꯍꯥꯏꯕꯁꯤꯅ ꯂꯩꯁꯥꯕꯤ ꯑꯃꯒꯤ ꯁꯛꯇꯝ ꯑꯣꯏꯅ ꯎꯠꯂꯤ꯫ ꯑꯗꯨꯒ ꯋꯥꯍꯩ ꯑꯅꯤ ꯑꯁꯤ, ꯏꯃꯥꯁꯤ ꯑꯃꯗꯤ ꯅꯨꯔꯥꯕꯤ ꯑꯅꯤ ꯑꯁꯦ ꯈꯦꯠꯅꯕ ꯄꯣꯠꯁꯛ ꯑꯅꯤ ꯑꯁꯦ ꯀꯔꯝ ꯍꯥꯏꯅ ꯊꯪꯅꯅ ꯂꯩꯔꯤꯕꯅꯣ ꯍꯥꯏꯕꯁꯦ, ꯃꯁꯤ ꯁꯤꯃꯥꯟꯇꯤꯛ ꯏꯟꯇꯦꯟꯁꯤꯐꯥꯌꯔꯒꯤ ꯃꯥꯏꯀꯩꯗ ꯌꯦꯡꯕꯁꯨ ꯌꯥꯏꯕ꯫ ꯁꯤꯃꯥꯟꯇꯤꯛ ꯏꯟꯇꯦꯟꯁꯤꯐꯥꯌꯔ ꯍꯥꯏꯕꯗꯤ ꯈꯦꯠꯅꯕ ꯂꯣꯟ ꯑꯅꯤ ꯄꯨꯟꯅ ꯊꯪꯅꯅ ꯂꯩꯅꯕ, ꯑꯃꯅ ꯑꯃꯗ ꯑꯣꯄꯣꯖꯤꯠ ꯑꯣꯏꯅꯕ ꯋꯥꯔꯗ ꯑꯅꯤ ꯑꯁꯤ ꯄꯨꯟꯅ ꯊꯪꯅꯅ ꯂꯩꯌꯦꯕ꯫ ꯑꯁꯤꯒꯨꯝꯕ ꯋꯥꯔꯗꯁꯤꯡ ꯑꯁꯦ ꯕꯤ.ꯑꯦꯝ. ꯂꯩꯁꯅꯥꯝꯕꯒꯤ ꯅꯣꯚꯦꯜꯗ ꯌꯥꯝꯅ ꯅꯤꯡꯊꯤꯖꯅ, ꯍꯥꯏꯗꯤ ꯆꯥꯎꯊꯣꯛꯅ ꯄꯥꯛ ꯁꯟꯅ ꯌꯥꯎꯔꯤꯑꯕ꯫ ꯃꯗꯨꯒꯤ ꯃꯇꯨꯡꯗ ꯏꯃꯥꯁꯤ ꯅꯨꯔꯥꯕꯤ ꯍꯥꯏꯔꯤꯕ ꯁꯤꯗ ꯌꯥꯎꯔꯤꯕ ꯅꯨꯔꯥꯕꯤ ꯍꯥꯏꯔꯤꯕ ꯋꯥꯔꯗ ꯑꯁꯦ, ꯅꯨꯔꯥꯕꯤ ꯑꯁꯤꯗ ꯅꯨꯔꯥ ꯍꯥꯏꯗꯅ ꯃꯥꯅ ꯕꯤ ꯍꯥꯏꯕ ꯋꯥꯔꯗ ꯑꯃ ꯍꯥꯞꯆꯤꯜꯂꯦꯕ꯫ ꯕꯤ ꯍꯥꯏꯕ ꯋꯥꯔꯗ ꯑꯁꯦ ꯃꯁꯤ ꯕꯤ.ꯑꯦꯝ. ꯂꯩꯁꯅꯥꯝꯕꯒꯤ ꯗꯦꯔꯥꯏꯕ ꯋꯥꯔꯗꯅꯦꯕ꯫ ꯕꯤ ꯍꯥꯏꯕ ꯋꯥꯔꯗ ꯑꯁꯦ ꯃꯁꯦ ꯃꯥꯅ ꯅꯨꯔꯥ ꯍꯥꯏꯕꯁꯤꯒ ꯁꯤꯖꯤꯟꯅꯔꯤꯕꯁꯦ ꯅꯨꯔꯥ ꯍꯥꯏꯕꯒꯤ ꯑꯔꯊ ꯑꯁꯦ ꯀꯟꯁꯤꯜꯍꯟꯅꯅꯕꯒꯤꯗꯃꯛꯇꯅꯦꯕ꯫ ꯍꯥꯏꯕꯗꯤ ꯅꯨꯔꯥ ꯍꯥꯏꯕꯁꯤꯗꯤ ꯃꯤꯌꯥꯝꯅ ꯈꯪꯅꯕ, ꯃꯍꯧꯁꯥꯒꯤ ꯑꯣꯏꯅ ꯑꯗꯨꯝ ꯂꯩꯖꯔꯕ ꯑꯆꯝꯕ ꯋꯥꯔꯗ, ꯃꯌꯥꯝꯅ ꯈꯪꯅꯔꯕ ꯋꯥꯍꯩ ꯑꯃꯅꯦꯕ꯫ ꯃꯁꯤꯗ ꯕꯤ ꯍꯥꯏꯕ ꯋꯥꯔꯗ ꯑꯁꯤ ꯅꯞꯁꯤꯜꯂꯒ ꯅꯨꯔꯥꯗ ꯂꯩꯔꯤꯕ ꯃꯤꯅꯤꯡ ꯑꯁꯦ ꯌꯥꯝꯅ ꯀꯟꯁꯤꯜꯍꯟꯕ, ꯍꯥꯏꯕꯗꯤ ꯁꯤꯃꯥꯟꯇꯤꯛ ꯏꯟꯇꯦꯟꯁꯤꯐꯥꯌꯔ, ꯀ꯭ꯔꯤꯇꯤꯀꯦꯜ ꯇꯥꯔꯝꯗ ꯍꯥꯏꯔꯒ, ꯂꯤꯇꯔꯦꯔꯤ ꯀ꯭ꯔꯤꯇꯤꯀꯦꯜ ꯇꯥꯔꯝꯗ ꯍꯥꯏꯔꯒ ꯃꯁꯤ ꯃꯥꯅ ꯁꯤꯖꯤꯟꯅꯩ꯫ ꯑꯗꯨꯗ ꯃꯁꯤꯒꯤ ꯕꯤ ꯑꯁꯦ ꯃꯥꯅ ꯅꯨꯔꯥ ꯍꯥꯏꯕ ꯋꯥꯔꯗ ꯑꯁꯤꯒꯤ ꯃꯅꯤꯡꯗ ꯁꯐꯤꯛꯁ ꯑꯣꯏꯅ ꯇꯞꯄꯒ ꯁꯤꯖꯤꯟꯅꯅꯦꯕ꯫ ꯃꯥꯅ ꯅꯨꯖꯥ ꯍꯥꯏꯕ ꯋꯥꯔꯗ ꯑꯁꯤꯁꯨ ꯅꯨꯄꯤꯅꯤ ꯍꯥꯏꯅ ꯈꯪꯉꯤ, ꯃꯌꯨꯝ ꯄꯥꯟꯗꯕꯤ ꯅꯨꯄꯤꯅꯤ꯫ ꯑꯗꯣ ꯅꯨꯖꯥ ꯍꯥꯏꯕ ꯋꯥꯔꯗ ꯑꯁꯤ ꯁꯤꯖꯤꯟꯅꯗꯅ ꯃꯥꯅ ꯅꯨꯔꯥ ꯍꯥꯏꯕ ꯋꯥꯔꯗ ꯑꯁꯤ ꯁꯤꯖꯤꯟꯅꯔꯕꯁꯦ, ꯅꯨꯖꯥ ꯍꯥꯏꯕ ꯋꯥꯔꯗꯁꯤꯗꯗꯤ ꯕꯤ ꯍꯥꯏꯕ ꯁꯐꯤꯛꯁ ꯑꯁꯦ ꯇꯞꯄ ꯌꯥꯅꯗꯦ, ꯁꯤꯖꯤꯟꯅꯗꯦ꯫ ꯃꯔꯝ ꯑꯗꯨꯅ ꯃꯥꯅ ꯅꯨꯔꯥ ꯍꯥꯏꯕ ꯋꯥꯔꯗ ꯑꯁꯦ ꯂꯧꯔꯒ ꯃꯁꯤꯗ ꯕꯤꯒꯤ ꯁꯐꯤꯛꯁꯁꯦ ꯇꯞꯄꯒ ꯃꯥꯒꯤ ꯅꯣꯚꯦꯜ ꯑꯁꯤꯗ, ꯍꯥꯏꯗꯤ ꯃꯥꯅ ꯐꯣꯡꯗꯣꯛꯅꯤꯡꯂꯤꯕ ꯆꯔꯤꯇ꯭ꯔ ꯑꯗꯣ ꯌꯥꯝꯅ, ꯍꯥꯏꯗꯤ ꯃꯇꯤꯛ ꯃꯒꯨꯟ ꯂꯩꯕ, ꯌꯥꯝꯅ, ꯍꯥꯏꯗꯤ ꯃꯍꯧꯁꯥꯗꯒꯤ ꯍꯦꯟꯕ, ꯈꯔ ꯍꯦꯟꯗꯣꯛꯅ ꯃꯦꯟ ꯑꯣꯏꯅ ꯄꯨꯔꯤꯕ ꯐꯤꯕꯝ, ꯍꯥꯏꯗꯤ ꯆꯔꯤꯇ꯭ꯔ ꯑꯃ ꯑꯣꯏꯅ ꯌꯦꯡꯅꯤꯡꯂꯛꯄꯁꯤꯗꯒꯤ ꯃꯥꯅ ꯕꯤ ꯍꯥꯏꯕ ꯋꯥꯔꯗꯁꯦ ꯇꯞꯄꯅꯦ꯫ ꯑꯁꯤꯗꯁꯨ ꯅꯠꯇꯅ ꯃꯥꯒꯤ ꯑꯁꯤꯒꯨꯝꯕ ꯗ꯭ꯔꯃꯥꯇꯤꯀꯦꯜ ꯑꯣꯏꯕ ꯋꯥꯔꯗ ꯌꯥꯝꯅ ꯁꯦꯝꯃꯤ꯫ ꯅꯨꯔꯥꯕꯤꯇꯁꯨ ꯅꯠꯇꯦ, ꯃꯥꯅ ꯆꯔꯤꯇ꯭ꯔ ꯑꯁꯤꯗ, ꯅꯣꯚꯦꯜ ꯑꯁꯤꯗ ꯌꯥꯎꯔꯤꯕ ꯆꯔꯤꯇ꯭ꯔꯁꯤꯡ ꯑꯁꯤꯗ ꯏꯃꯥꯁꯤ ꯅꯨꯔꯥꯕꯤ ꯍꯥꯏꯕ, ꯂꯥꯏ ꯅꯨꯔꯥꯕꯤ ꯍꯥꯏꯕ, ꯆꯤꯇ꯭ꯔꯥꯡꯒꯣꯡ ꯅꯨꯔꯥꯕꯤ ꯍꯥꯏꯕ ꯑꯁꯤꯒꯨꯝꯕ ꯋꯥꯔꯗꯁꯦ, ꯍꯥꯏꯗꯤ ꯗꯦꯔꯥꯏꯚ ꯋꯥꯔꯗꯁꯦ ꯌꯥꯝꯅ ꯁꯤꯖꯤꯟꯅꯩ꯫ ꯃꯁꯤꯗꯁꯨ ꯅꯠꯇꯅ ꯑꯩꯈꯣꯏꯒꯤ, ꯀꯔꯤ ꯍꯥꯏꯇꯥꯔꯦ, ꯃꯁꯤꯗ ꯏꯃꯥꯁꯤ ꯅꯨꯔꯥꯕꯤ ꯍꯥꯏꯕ ꯋꯥꯔꯗ ꯑꯅꯤ ꯑꯁꯦ ꯄꯨꯟꯅ ꯊꯪꯅꯅ ꯂꯩꯔꯤꯕꯁꯦ, ꯃꯁꯤ ꯃꯌꯥꯝꯅ ꯇꯥꯕꯗꯗꯤ ꯈꯦꯠꯅꯕ ꯋꯥꯔꯗ ꯑꯅꯤ ꯑꯁꯦ ꯀꯔꯝ ꯍꯥꯏꯅ ꯄꯨꯟꯅ ꯂꯩꯔꯤꯅꯣ ꯍꯥꯏꯕꯁꯤꯅꯤꯀꯣ꯫ ꯑꯗꯨ ꯈꯦꯠꯅꯕ ꯋꯥꯔꯗ ꯑꯅꯤ ꯑꯁꯦ ꯑꯣꯏꯔꯕꯁꯨꯅꯦ, ꯄꯦꯔꯥꯗꯣꯛꯁꯤꯀꯦꯜ ꯐ꯭ꯔꯦꯁꯇ ꯌꯦꯡꯕ ꯇꯥꯔꯕꯗꯤꯅꯦ, ꯃꯁꯤꯒꯤ ꯃꯅꯨꯡꯗ ꯆꯥꯎꯔꯕ ꯏꯆꯦꯜ ꯑꯃ ꯂꯩꯔꯤꯑꯕ꯫ ꯄꯦꯔꯥꯗꯣꯛꯁꯤꯀꯦꯜ ꯃꯤꯅꯤꯡ ꯍꯥꯏꯕꯗꯤ ꯋꯥꯔꯗ ꯑꯅꯤ ꯑꯁꯦ ꯑꯔꯊ ꯈꯦꯠꯅꯔꯕꯁꯨ, ꯃꯁꯤꯒꯤ ꯃꯅꯨꯡꯗ ꯑꯆꯨꯝꯕ ꯑꯃꯗꯤ ꯅꯛꯁꯟꯅꯕ ꯌꯥꯕ ꯑꯃꯒꯤ ꯅꯨꯡꯗ ꯌꯥꯎꯔꯤꯕ ꯏꯆꯦꯜ ꯑꯗꯣ ꯑꯗꯨ ꯎꯠꯊꯣꯛꯄꯗꯨꯕꯨ ꯄꯦꯔꯥꯗꯣꯛꯁꯤꯀꯦꯜ ꯍꯥꯏꯅꯒ ꯈꯪꯅꯩꯑꯕ꯫ ꯑꯁꯤꯒꯨꯝꯕ ꯒ꯭ꯔꯥꯃꯥꯇꯤꯀꯦꯜ ꯑꯣꯏꯕ ꯋꯥꯔꯗ ꯌꯥꯝꯅ ꯌꯥꯎꯔꯤ꯫ ꯃꯁꯤꯗ ꯃꯌꯥꯝꯅ, ꯍꯥꯏꯗꯤ ꯃꯍꯩꯔꯣꯏꯁꯤꯡꯅ, ꯍꯧꯖꯤꯛꯀꯤ ꯍꯧꯔꯛꯏꯕ ꯃꯍꯩꯔꯣꯏꯁꯤꯡꯁꯤꯅ ꯃꯄꯨꯡ ꯐꯥꯅ ꯅꯤꯡꯊꯤꯖꯅ ꯃꯔꯤꯛ ꯆꯨꯝꯅ ꯅꯩꯅꯕꯤꯔꯕꯗꯤ ꯃꯈꯣꯏꯗꯁꯨ ꯑꯩꯅ ꯐꯪꯂꯤꯕ ꯃꯍꯥꯎ ꯑꯁꯦ ꯐꯪꯒꯗ꯭ꯔꯥ ꯍꯥꯏꯅ ꯈꯟꯖꯩ꯫ ꯑꯁꯤꯇꯁꯨ ꯅꯠꯇꯅ ꯑꯩꯒꯤ ꯃꯦꯟ ꯄ꯭ꯔꯣꯇꯥꯒꯣꯅꯤꯁ ꯑꯣꯏꯔꯤꯕ, ꯅꯣꯚꯦꯜ ꯑꯁꯤꯒꯤ ꯄ꯭ꯔꯣꯇꯥꯒꯣꯅꯤꯁ ꯑꯣꯏꯔꯤꯕ ꯏꯃꯥꯁꯤ ꯅꯨꯔꯥꯕꯤ ꯑꯁꯦ, ꯍꯥꯏꯗꯤ ꯃꯥꯅ ꯅꯣꯚꯦꯜ ꯑꯁꯤꯗ ꯃꯦꯟ ꯄ꯭ꯔꯣꯇꯥꯒꯣꯅꯤꯁ ꯑꯃ ꯑꯣꯏꯅ ꯆꯠꯂꯤ꯫ ꯄ꯭ꯔꯣꯇꯥꯒꯣꯅꯤꯁ ꯍꯥꯏꯕꯗꯤꯀꯣ, ꯄ꯭ꯔꯣꯇꯥꯒꯣꯅꯤꯁ ꯍꯥꯏꯕ ꯒ꯭ꯔꯤꯛꯀꯤ ꯋꯥꯔꯗꯇꯒꯤ ꯂꯥꯛꯄꯅꯦꯕ꯫ ꯑꯗꯨ ꯃꯁꯤꯗ ꯋꯥꯍꯩ ꯑꯅꯤꯒꯤ ꯑꯄꯨꯟꯕꯅ ꯄꯨꯜꯂꯒ ꯄ꯭ꯔꯣꯇꯥꯒꯣꯅꯤꯁ ꯍꯥꯏꯕ ꯋꯥꯔꯗꯁꯦ ꯂꯥꯛꯄꯅꯦꯕ꯫ ꯄ꯭ꯔꯣꯇꯥꯒꯣꯅꯤꯁ ꯍꯥꯏꯔꯤꯕ ꯋꯥꯔꯗꯁꯤꯗ ꯌꯥꯎꯔꯤꯕ ꯑꯄꯨꯟꯕ ꯋꯥꯍꯩ ꯑꯅꯤꯗꯨꯗꯤ ꯄ꯭ꯔꯣꯇꯣꯁ ꯑꯃꯁꯨꯡ ꯑꯦꯒꯣꯅꯦꯇꯤꯁ ꯍꯥꯏꯕ ꯋꯥꯔꯗꯅꯦꯕ꯫ ꯄ꯭ꯔꯣꯇꯣꯁ ꯍꯥꯏꯕꯁꯤꯅ ꯃꯔꯨ ꯑꯣꯏꯕ ꯍꯥꯏꯕꯅꯤ, ꯑꯗꯨꯒ ꯑꯦꯒꯣꯅꯦꯇꯤꯁ ꯍꯥꯏꯕꯁꯤꯅ ꯃꯗꯨꯗ ꯃꯔꯨ ꯑꯣꯏꯕ ꯑꯗꯨꯗ ꯄꯨꯔꯤꯕ, ꯍꯥꯏꯗꯤ ꯂꯨꯆꯤꯡꯂꯤꯕ ꯆꯤꯇ꯭ꯔ ꯑꯗꯨ ꯅꯠꯇ꯭ꯔꯒ ꯀꯥꯔꯦꯛꯇꯔ ꯑꯗꯨꯕꯨꯅꯤ ꯍꯥꯏꯅ ꯈꯪꯅꯩꯌꯦꯕ꯫ ꯑꯁꯤꯒꯨꯝꯕꯁꯦ ꯃꯉꯣꯟꯗ ꯌꯥꯝꯅ ꯌꯥꯎꯔꯤ, ꯀ꯭ꯔꯤꯇꯤꯀꯦꯜ ꯑꯣꯏꯕ ꯄꯣꯠꯁꯦ, ꯂꯤꯇꯔꯦꯔꯤ ꯀ꯭ꯔꯤꯇꯤꯀꯦꯜ, ꯂꯤꯇꯔꯦꯔꯤ ꯇꯥꯔꯝꯁꯦ꯫ ꯑꯁꯨꯃꯥꯏꯅ ꯑꯩꯍꯥꯛꯅ ꯐꯪꯖꯔꯤꯕ ꯂꯤꯇꯔꯦꯔꯤ ꯃꯍꯥꯎ ꯑꯁꯤ ꯃꯍꯩꯔꯣꯏꯁꯤꯡꯗ ꯐꯪꯅꯅꯕꯒꯤꯗꯃꯛꯇ ꯂꯥꯏꯔꯤꯛ ꯅꯤꯡꯊꯤꯖꯅ ꯇꯝꯗꯨꯅ, ꯑꯋꯥꯡꯕ ꯊꯥꯛ ꯌꯧꯅ ꯃꯍꯩ ꯃꯁꯤꯡ ꯇꯝꯃꯒ ꯑꯁꯤꯒꯨꯝꯕ ꯃꯍꯥꯎ ꯑꯁꯤ ꯐꯪꯅꯕ ꯂꯥꯏꯔꯤꯛꯇ ꯊꯋꯥꯏ ꯌꯥꯎꯕꯤꯌꯨ, ꯃꯥꯏ ꯄꯥꯛꯅꯕ ꯍꯣꯠꯅꯕꯤꯌꯨ, ꯄꯨꯟꯁꯤꯗ ꯆꯥꯎꯈꯠꯄ ꯂꯝꯕꯤꯗ ꯆꯠꯄꯅꯕ ꯍꯣꯠꯅꯕꯤꯌꯨ ꯍꯥꯏꯗꯨꯅ ꯃꯌꯥꯝꯗ ꯃꯦꯁꯦꯖ ꯑꯁꯤ ꯇꯧꯖꯔꯒ ꯌꯥꯝꯅ ꯁꯥꯡꯅ ꯃꯇꯝ ꯑꯁꯤ ꯂꯧꯖꯔꯔꯣꯏꯒꯦ꯫ ꯑꯗꯨꯒ ꯂꯣꯏꯅ ꯂꯣꯏꯅꯅ ꯅꯣꯡꯊꯥꯡ ꯂꯩꯃꯅ ꯉꯁꯤ ꯑꯩꯈꯣꯏꯕꯨ ꯏꯀꯥꯏ ꯈꯨꯝꯅꯕ ꯎꯠꯄꯤꯕ ꯑꯣꯏꯅ ꯃꯅꯥ ꯄꯤꯕꯤꯔꯛꯄꯁꯤꯡꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯃꯗꯤ ꯑꯣꯖꯥ ꯑꯃꯅ, ꯑꯣꯖꯥ ꯃꯅꯤꯁꯅꯥꯅꯁꯨ ꯑꯩꯈꯣꯏꯕꯨ ꯃꯥꯒꯤ ꯃꯃꯜ ꯂꯩꯔꯕ ꯁꯥꯔꯇꯤꯐꯤꯀꯦꯠ ꯄꯤꯕꯤꯔꯒ ꯑꯩꯈꯣꯏꯕꯨ ꯏꯀꯥꯏ ꯈꯨꯝꯅꯕ ꯎꯠꯄꯤꯕꯒꯤꯗꯃꯛꯇ ꯍꯥꯏꯅꯤꯡꯉꯥꯏ ꯂꯩꯇꯅꯁꯨ ꯊꯥꯒꯠꯆꯔꯤ꯫ ꯃꯁꯤ ꯍꯥꯏꯔꯒ ꯑꯩꯍꯥꯛ ꯃꯇꯥꯡ ꯑꯁꯤꯗ ꯂꯣꯏꯁꯤꯟꯖꯔꯒꯦ꯫ ꯑꯩꯅ ꯉꯁꯤ ꯂꯧꯖꯔꯛꯏꯕ ꯗꯣꯛꯇꯔ ꯑꯣꯐ ꯐꯤꯂꯣꯁꯣꯐꯤ ꯑꯁꯤ ꯕꯔꯥꯛ ꯇꯝꯄꯥꯛꯇ ꯃꯅꯤꯄꯨꯔꯤ ꯂꯝꯃꯤꯠꯂꯣꯟ ꯍꯥꯏꯔꯤꯕ ꯇꯣꯄꯤꯛ ꯑꯁꯤꯗꯅꯤ꯫ ꯂꯝꯗꯝꯁꯤꯗ ꯊꯣꯜꯂꯝꯂꯤꯕ ꯂꯝꯒꯤ ꯃꯤꯡꯊꯣꯟꯁꯤꯡ ꯑꯁꯦ ꯀꯃꯥꯏꯅ ꯊꯣꯜꯂꯝꯃꯤ, ꯑꯗꯒꯤ ꯉꯁꯤ ꯐꯥꯎꯕꯗ ꯂꯩꯔꯛꯏꯕ, ꯑꯗꯒꯤ ꯃꯩꯇꯩꯅ ꯇꯥꯔꯤꯕ ꯂꯝꯁꯤꯡꯁꯤꯒꯤ ꯃꯔꯛꯇ ꯑꯇꯣꯞꯄ ꯃꯤꯌꯥꯟꯆꯥꯁꯤꯡꯒ ꯂꯣꯏꯅꯕꯅꯤꯅ ꯃꯩꯇꯩꯒꯤ ꯍꯥꯟꯅ ꯇꯁꯦꯡꯅ ꯊꯣꯟꯖꯔꯝꯕ ꯃꯃꯤꯡꯁꯤꯡꯁꯦ ꯕꯪꯂꯥ ꯃꯌꯦꯛꯇ ꯇꯣꯠꯅ ꯇꯤꯟꯅꯅ ꯇꯤꯟꯁꯤꯟꯅꯈꯤꯕꯅ ꯑꯌꯥꯝꯕ ꯑꯣꯏꯔꯦ꯫ ꯑꯗꯨꯒ ꯍꯧꯖꯤꯛ ꯍꯧꯖꯤꯛ ꯈꯔ ꯃꯩꯇꯩꯒꯤ ꯑꯁꯦꯡꯕ ꯃꯃꯤꯡ ꯃꯤꯡꯊꯣꯜ ꯑꯣꯏꯅ ꯈꯔ ꯑꯣꯏꯅ ꯂꯩꯍꯧꯔꯤ꯫ ꯑꯗꯨꯒ ꯃꯤꯡꯊꯣꯟꯁꯤꯡ ꯑꯁꯤꯒꯤ ꯃꯔꯨꯝꯗ ꯑꯩꯈꯣꯏ ꯃꯩꯇꯩꯒꯤ ꯏꯄꯥ ꯏꯄꯨꯁꯤꯡꯒꯤ ꯍꯧꯈ꯭ꯔꯕ ꯃꯥꯡꯂꯝꯆꯠꯀꯤ ꯃꯃꯤ ꯀꯌꯥ ꯍꯧꯖꯤꯛ ꯍꯧꯖꯤꯛ ꯏꯆꯥ ꯏꯅꯥꯎ ꯇꯨꯡꯗ ꯍꯧꯔꯛꯏꯕ ꯑꯉꯥꯡ ꯅꯨꯄꯤ ꯃꯌꯥꯝꯁꯤꯅ ꯈꯪꯖꯍꯧꯔꯁꯅꯨ ꯍꯥꯏꯕꯒꯤ ꯃꯑꯣꯡꯗ ꯑꯩꯅ ꯂꯝꯒꯤ ꯃꯤꯡꯊꯣꯜ ꯑꯁꯦ ꯅꯩꯅꯖꯕꯅꯤ꯫ ꯂꯝꯒꯤ ꯃꯤꯡꯊꯣꯟꯒꯤ ꯃꯔꯝꯗ ꯃꯩꯇꯩ ꯑꯩꯈꯣꯏꯒꯤ ꯏꯄꯥ ꯏꯄꯨꯒꯤ ꯍꯧꯔꯛꯐꯝꯒꯤ ꯃꯃꯤ ꯀꯌꯥ ꯑꯃ ꯇꯥꯔꯤ꯫ ꯃꯁꯤꯒꯤ ꯃꯔꯝꯗ ꯑꯩꯅ ꯊꯤꯒꯠꯆꯗꯨꯅ, ꯅꯩꯅꯖꯗꯨꯅ ꯃꯁꯤꯒꯤ ꯃꯤꯡꯊꯣꯜꯁꯤꯗ ꯑꯩ ꯗꯣꯛꯇꯔ ꯑꯣꯐ ꯐꯤꯂꯣꯁꯣꯐꯤ ꯑꯁꯤ ꯐꯪꯖꯔꯛꯄꯅꯤ꯫ ꯃꯁꯤꯒ ꯂꯣꯏꯅ ꯂꯣꯏꯅꯅ ꯋꯥꯍꯩꯁꯤ ꯍꯥꯏꯔꯒ ꯑꯩ ꯃꯌꯥꯝꯗꯒꯤ ꯂꯣꯏꯁꯤꯟꯖꯔꯒꯦ꯫ ꯅꯣꯡꯊꯥꯡ ꯂꯩꯃ and Art and Culture, Art and Cultureꯅ ꯑꯩꯕꯨ ꯉꯁꯤꯒꯤ ꯅꯨꯃꯤꯠꯁꯤꯗ ꯇꯔꯥꯝꯅ ꯑꯣꯛꯄꯒꯤ ꯊꯧꯔꯝ ꯑꯃ ꯄꯥꯡꯊꯣꯛꯄꯤꯕ ꯑꯁꯤ ꯑꯩꯒꯤ ꯑꯣꯏꯅꯗꯤ ꯉꯁꯤꯒꯤ ꯅꯨꯃꯤꯠ ꯑꯁꯤ ꯈ꯭ꯋꯥꯏꯗꯒꯤ ꯅꯨꯡꯉꯥꯏꯕ ꯅꯨꯃꯤꯠ ꯑꯃꯅꯤ ꯍꯥꯏꯅ ꯑꯩ ꯃꯤꯌꯥꯝꯒꯤ ꯃꯐꯝꯗ ꯊꯝꯖꯔꯤ꯫ ꯂꯣꯏꯅꯅ ꯑꯩꯅ ꯉꯁꯤ ꯋꯥ ꯃꯔꯤꯗꯤ ꯌꯥꯝ ꯀꯟꯅꯗꯤ ꯁꯝꯅꯗ꯭ꯔꯦ꯫ ꯑꯗꯨꯃꯛꯄꯨ ꯍꯧꯒꯠꯂꯛꯂꯤꯕ ꯂꯥꯏꯔꯤꯛ ꯂꯥꯏꯁꯨ ꯇꯝꯂꯤꯕ ꯑꯉꯥꯡꯁꯤꯡ ꯑꯁꯤ ꯑꯩꯈꯣꯏ ꯃꯩꯇꯩ ꯑꯩꯈꯣꯏꯒꯤ ꯇꯠꯅ ꯊꯥꯅꯕ ꯌꯥꯗ꯭ꯔꯕ, ꯄꯣꯛꯄꯗꯒꯤꯅ ꯄꯣꯛꯄꯗꯁꯨ ꯁꯤꯕꯗꯁꯨ ꯆꯪꯂꯕ ꯑꯩꯈꯣꯏꯒꯤ ꯏꯅꯥꯠꯀꯤ ꯑꯣꯏꯕ ꯑꯣꯖꯥ ꯒꯨꯔꯨꯁꯤꯡ, ꯑꯍꯜ ꯂꯃꯟ ꯂꯥꯏ ꯒꯨꯔꯨꯅ ꯇꯧꯕꯤꯔꯝꯕ ꯀꯜꯆꯔ ꯑꯁꯤ ꯍꯧꯖꯤꯛ ꯃꯃꯤ ꯁꯥꯟꯊꯔꯛꯄꯒꯤ ꯃꯃꯤ ꯑꯃ ꯌꯥꯝꯅ ꯆꯥꯎꯅ ꯃꯥꯡꯅ ꯎꯕ ꯐꯪꯉꯤ꯫ ꯑꯩꯅ ꯌꯥꯝ ꯁꯥꯡꯅ ꯉꯥꯡꯖꯔꯣꯏ, ꯃꯔꯝꯗꯤ ꯃꯇꯨꯡꯗꯁꯨ ꯄ꯭ꯔꯣꯒ꯭ꯔꯥꯝ ꯑꯇꯩ ꯂꯩꯕꯅꯤꯅ꯫ ꯑꯩꯅ ꯊꯝꯖꯅꯤꯡꯕꯗꯤ ꯍꯧꯒꯠꯂꯛꯂꯤꯕ ꯒꯥꯔꯖꯤꯌꯥꯟ, ꯂꯣꯏꯅꯅ ꯍꯧꯈ꯭ꯔꯕ, ꯍꯧꯖꯤꯛ ꯍꯧꯖꯤꯛ ꯏꯟ ꯄ꯭ꯔꯦꯖꯦꯟꯠ ꯂꯩꯔꯤꯕ ꯑꯍꯜ ꯂꯃꯟ ꯂꯥꯏ ꯒꯨꯔꯨꯁꯤꯡꯗ ꯑꯩꯅ ꯊꯝꯖꯅꯤꯡꯉꯤ ꯁꯨꯝꯅ, ꯑꯉꯥꯡꯁꯤꯡꯗ ꯑꯩꯈꯣꯏ ꯇꯠꯅ ꯊꯥꯅꯕ ꯌꯥꯗ꯭ꯔꯕ ꯄꯣꯠ ꯑꯁꯤ ꯂꯤꯛꯂꯝ ꯈꯖꯤꯛꯇꯪ ꯑꯣꯏꯔꯒꯁꯨ ꯂꯥꯏꯔꯤꯛꯀ ꯂꯣꯏꯅꯅ ꯆꯠꯍꯟꯅꯤꯡꯉꯤ꯫ ꯃꯁꯤꯒꯤ ꯃꯔꯝꯁꯤꯗ ꯍꯧꯒꯠꯂꯛꯂꯤꯕ ꯑꯩꯈꯣꯏꯒꯤ ꯂꯩꯔꯤꯕ ꯑꯣꯖꯥ ꯒꯨꯔꯨꯁꯤꯡ, ꯑꯍꯜ ꯂꯃꯟꯁꯤꯡꯅ ꯃꯥꯒꯤ ꯃꯥꯒꯤ ꯌꯨꯝꯗꯒꯤ ꯍꯥꯟꯅ ꯍꯧꯒꯗꯕꯅꯤ꯫ ꯒꯥꯔꯖꯤꯌꯥꯟꯁꯤꯡꯅ ꯑꯉꯥꯡꯁꯤꯡꯗ ꯁ꯭ꯀꯨꯜꯗꯒꯤ ꯍꯜꯂꯛꯂꯦ, ꯁ꯭ꯀꯨꯜꯗꯒꯤ ꯍꯜꯂꯛꯂꯕꯁꯨ ꯑꯩꯈꯣꯏꯒꯤ ꯑꯔꯦꯝꯕꯗ ꯃꯣꯕꯥꯏꯜ ꯄꯥꯏꯗꯅ ꯃꯇꯝ ꯃꯥꯡꯍꯟꯗꯅ ꯂꯩꯕꯒꯤ ꯃꯍꯨꯠꯇ ꯇꯠꯅ ꯊꯥꯅꯕ ꯌꯥꯗ꯭ꯔꯕ ꯑꯩꯈꯣꯏꯒꯤ ꯀꯜꯆꯔ ꯑꯁꯤꯕꯨ ꯈꯖꯤꯛꯇꯪ ꯑꯣꯏꯔꯒꯁꯨ ꯃꯃꯤ ꯁꯥꯃꯤ ꯈꯖꯤꯛ ꯈꯖꯤꯛ ꯐꯪꯍꯟꯕ ꯇꯥꯔꯒꯗꯤ ꯇꯨꯡꯗꯁꯨ, ꯇꯨꯡꯗ ꯍꯧꯒꯠꯂꯛꯂꯤꯕ ꯖꯦꯅꯦꯔꯦꯁꯟꯁꯤꯡꯗ ꯃꯌꯣꯟꯁꯦ ꯁꯨꯝ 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 ꯃꯔꯤ ꯃꯔꯤ ꯁꯝꯊꯈꯤꯗꯅ ꯆꯣꯡꯒꯗ꯭ꯔꯥ ꯍꯥꯏꯕꯒꯤ ꯋꯥꯐꯝ ꯑꯁꯤ ꯑꯩ ꯊꯝꯖꯒꯦ꯫ ꯂꯣꯏꯅꯅ ꯑꯩꯁꯨ ꯌꯥꯝ ꯁꯥꯡꯅꯁꯨ ꯉꯥꯡꯖꯔꯣꯏ꯫ ꯑꯩꯈꯣꯏ ꯃꯁꯤ ꯍꯥꯏꯔꯒ ꯑꯩ ꯃꯤꯌꯥꯝꯒꯤ ꯃꯐꯝꯗꯒꯤ ꯑꯩ ꯕꯤꯗꯥꯏ ꯂꯧꯖꯔꯒꯦ꯫